ꯌꯥꯏꯐꯔꯕ ꯀꯣꯔꯧ ꯅꯨꯃꯤꯠ ꯉꯁꯤꯗꯤ ꯌꯥꯝ ꯀꯥꯟꯅꯕ ꯃꯌꯥꯝꯗ ꯍꯥꯏꯖꯒꯦꯀꯣ. ꯂꯥꯛꯏꯕ ꯋꯥꯛꯆꯤꯡꯒꯤ ꯊꯥꯁꯤ ꯗꯦꯠ 20 ꯑꯃꯁꯨꯡ ꯐꯥꯏꯔꯦꯟꯒꯤ ꯅꯣꯡꯃ ꯄꯥꯟꯕ ꯗꯦꯠ 21 ꯇꯧꯕ ꯌꯥꯕꯀꯣ. ꯑꯗꯨꯕꯨ ꯁꯤꯒꯤ ꯌꯦꯡꯗ꯭ꯔꯤꯉꯩꯗ ꯚꯤꯗꯤꯑꯣꯁꯦ ꯂꯥꯏꯛ ꯐꯣꯂꯣ ꯁꯤꯌꯔ ꯇꯧꯕꯤꯔꯝꯃꯣ. ꯑꯩꯒꯤ ꯏꯃꯥꯟꯅꯕ ꯃꯌꯥꯝ ꯃꯦꯟꯁꯟ ꯇꯧꯕꯤꯔꯝꯃꯨꯀꯣ. ꯑꯗꯨꯒ ꯂꯣꯏꯔꯛꯄ ꯀꯥꯟꯗ ꯁꯔꯄ꯭ꯔꯥꯏꯖ ꯑꯃ ꯂꯩꯖꯩꯀꯣ. ꯅ꯭ꯌꯨ ꯌꯔꯒꯤ ꯑꯩꯅ ꯒꯤꯐ ꯄꯤꯗ꯭ꯔꯤꯕꯀꯣ. ꯑꯗꯨꯗꯣ ꯍꯥꯏꯖꯔꯛꯀꯦ. ꯑꯗꯨꯒ ꯋꯥꯛꯆꯤꯡꯒꯤ ꯊꯥꯁꯤꯗ ꯇꯧꯕ ꯌꯥꯕꯀꯣ. ꯗꯦꯠ 20ꯁꯦ ꯁꯟꯗꯦ ꯇꯥꯔꯕꯅꯤꯅ ꯑꯗꯨꯒꯤ ꯃꯃꯥꯡ ꯁꯇꯔꯗꯦꯁꯦ 22ꯁꯨ ꯄꯥꯜꯂꯦꯀꯣ. ꯑꯗꯨꯅ ꯁꯇꯔꯗꯦꯒꯤ ꯅꯨꯡꯗꯥꯡ ꯋꯥꯏꯔꯝꯗ ꯑꯣꯏꯔꯁꯨ ꯇꯧꯕꯤꯔꯣꯀꯣ. ꯏꯃꯨꯡ ꯃꯅꯨꯡ ꯌꯥꯝꯅ ꯃꯍꯤ ꯂꯥꯡꯕ ꯄꯥꯡꯗꯕ, ꯑꯃꯒ ꯑꯃ ꯈꯠꯅꯕ ꯆꯩꯅꯕ, ꯃꯔꯩ ꯌꯦꯠꯅꯕ, ꯃꯊꯣꯡ ꯃꯔꯝ ꯈꯪꯗꯕ ꯂꯩꯕꯗꯣ. ꯂꯣꯡ 3 ꯂꯧꯕꯤꯔꯣꯀꯣ. ꯀꯝꯕꯤ ꯑꯃꯗ ꯂꯣꯡ 3, ꯑꯗꯨꯒ ꯀꯥꯔꯄꯨꯔ 3 ꯂꯧꯕꯤꯔꯣ. ꯂꯥꯏꯒꯤ ꯀꯥꯔꯄꯨꯔꯅꯤꯀꯣ. ꯁꯤ ꯂꯧꯕꯤꯔꯣ. ꯑꯗꯨꯒ ꯑꯗꯨꯝ ꯑꯩꯒꯤ ꯀꯥꯗꯀꯣ, ꯂꯥꯏꯟꯗꯧ ꯀꯥ ꯁꯣꯏ ꯌꯥꯗꯦ. ꯏꯁꯥꯒꯤ ꯔꯨꯝꯗ ꯁꯦꯄꯔꯦꯠꯇꯀꯣ ꯑꯗꯨꯝ ꯆꯨꯕꯤꯔꯒ ꯑꯗꯨꯝ ꯃꯩ ꯆꯥꯛꯆꯕꯅꯤ. ꯁꯨꯃꯥꯏꯅ ꯆꯨꯕꯤꯔꯣ. ꯑꯗꯨꯒ ꯈꯟꯖꯔꯣꯀꯣ, ꯑꯩꯒꯤ ꯌꯨꯝꯗ ꯂꯩꯔꯝꯕ ꯐꯠꯇꯕ ꯍꯥꯎꯊꯤ ꯃꯌꯥꯝꯁꯦ ꯂꯣꯏꯅꯃꯛ ꯀꯣꯛꯆꯔꯦ. ꯑꯩꯒꯤ ꯌꯨꯝꯗ ꯂꯩꯔꯝꯕ ꯐꯠꯇꯕ ꯍꯥꯎꯊꯤ ꯃꯌꯥꯝꯁꯦ ꯂꯣꯏꯅꯃꯛ ꯀꯣꯛꯆꯔꯦ. ꯂꯣꯏꯅꯃꯛ ꯀꯣꯛꯆꯔꯒꯦꯀꯣ. ꯑꯩꯒꯤ ꯗꯁꯥ ꯂꯥꯡꯕꯟ, ꯑꯩꯒꯤ ꯐꯠꯇꯕ ꯑꯅꯥ ꯑꯌꯦꯛ ꯄꯨꯝꯅꯃꯛ ꯀꯣꯛꯆꯔꯒꯦꯀꯣꯅ ꯁꯨꯃꯥꯏꯅ ꯈꯜꯂꯒ ꯑꯗꯨꯝ ꯔꯨꯝꯗ ꯑꯗꯨꯝ ꯆꯠꯊꯣꯛꯑꯁꯨ ꯌꯥꯔꯦ. ꯑꯗꯨꯒ ꯂꯥꯏꯟꯗꯧ ꯀꯥꯗꯗꯤ ꯌꯧꯍꯟꯕꯤꯒꯅꯨꯀꯣ. ꯁꯤꯁꯤꯃ ꯂꯩꯔꯦ. ꯁꯤ ꯆꯥꯛꯄ ꯂꯣꯏꯔꯀꯥꯟꯗ ꯑꯗꯨꯝ ꯗꯁꯕꯤꯟ ꯑꯗꯨꯝ ꯍꯨꯟꯗꯣꯛꯈꯤ ꯌꯥꯔꯦ ꯀꯩꯅꯣꯁꯦ, ꯃꯊꯤ ꯃꯀꯨꯝꯁꯦ. ꯑꯗꯨꯒ ꯀꯝꯕꯤꯗꯨꯗꯤ ꯐꯦꯡꯗꯣꯛ ꯑꯃꯁꯤꯟꯕ ꯌꯥꯏ. ꯁꯤꯁꯤꯃ ꯂꯩꯍꯧꯔꯦ. ꯑꯗꯨꯒ ꯗꯦꯠ 20ꯒꯤ ꯊꯥꯁꯤꯗꯗꯤ ꯅꯨꯡꯗꯥꯡ ꯋꯥꯏꯔꯝꯗꯀꯣ ꯑꯩꯈꯣꯏꯒꯤ ꯋꯤꯁ ꯅꯤꯍꯧꯁꯤꯀꯣ. ꯑꯗꯨꯅ ꯑꯩꯅ ꯄꯥꯝꯕ ꯋꯤꯁ ꯃꯌꯥꯝꯗꯣ ꯆꯦ ꯑꯃ ꯂꯧꯕꯤꯔꯣ. ꯑꯩꯗꯤ ꯄꯤꯛꯅ ꯂꯧꯔꯦꯀꯣ, ꯃꯌꯥꯝꯗ ꯑꯦꯛꯁꯄ꯭ꯂꯦꯟ ꯇꯧꯕ ꯂꯥꯏꯅꯅꯕ. ꯑꯗꯨꯒ ꯃꯊꯛꯇ ꯒ꯭ꯔꯤꯟ ꯀꯂꯔꯒꯤ ꯄꯦꯟꯅꯀꯣ 808520,741ꯁꯤ ꯏꯕꯤꯔꯣ. ꯑꯗꯣ ꯑꯩꯒꯤ ꯋꯤꯁ ꯃꯌꯥꯝꯗꯣ ꯏꯕꯤꯔꯣ. ꯑꯩ ꯗꯥꯎ ꯌꯥꯔꯦꯕꯨ ꯍꯥꯏꯔꯁꯨ, ꯑꯩ ꯑꯅꯥꯕ ꯐꯔꯦꯕꯨ ꯍꯥꯏꯔꯁꯨ, ꯑꯩ ꯃꯥꯏ ꯄꯥꯛꯑꯦ, ꯑꯩ ꯃꯔꯨꯞ ꯐꯥꯎꯔꯦꯕꯨ ꯍꯥꯏꯔꯒꯁꯨꯀꯣ. ꯊꯥꯖꯕꯅ ꯑꯣꯏꯍꯟꯕꯅꯤꯀꯣ. ꯁꯤ ꯇꯧꯔꯒ ꯍꯦꯛꯇ ꯗꯥꯎ ꯌꯥꯔꯅꯤ, ꯁꯤ ꯇꯧꯔꯒ ꯄꯩꯁꯥ ꯄꯥꯏꯔꯅꯤ, ꯁꯤ ꯇꯧꯔꯒ ꯂꯣꯇꯔꯤ ꯐꯥꯎꯔꯅꯤ ꯍꯥꯏꯕ ꯂꯩꯇꯦꯀꯣ. ꯑꯩꯈꯣꯏꯒꯤ ꯂꯣ ꯑꯣꯐ ꯑꯦꯇ꯭ꯔꯦꯛꯁꯟ ꯍꯥꯏꯁꯦ ꯇꯥꯏꯕꯪ ꯄꯥꯟꯕ ꯁꯦꯝꯕ ꯃꯄꯨꯗ ꯑꯩꯅ ꯏꯔꯒ ꯁꯤꯟꯅꯈꯤꯕ ꯍꯥꯏꯇꯥꯔꯦꯅꯦ. ꯁꯨꯃꯥꯏꯅ ꯏꯕꯤꯔꯒ ꯑꯩ ꯂꯣꯝꯗ ꯊꯣꯛꯄꯤꯔꯣ. 1, 2 ꯍꯥꯏꯅ 3ꯒꯨꯝꯕ ꯊꯣꯛꯄꯤꯔꯀꯥꯟꯗꯀꯣ ꯑꯃꯨꯛꯀ ꯃꯩ ꯆꯨꯔꯒꯅꯦ ꯀꯝꯕꯤ ꯑꯃꯗ, ꯁꯤꯗꯗꯤ ꯑꯩꯅ ꯃꯤꯛꯁ ꯇꯧꯁꯜꯂꯒꯦ. ꯑꯗꯨꯕꯨ ꯃꯤꯛꯁ ꯇꯧꯗꯧ ꯅꯠꯇꯦꯀꯣ. ꯁꯦ ꯑꯅꯧꯕ ꯀꯝꯕꯤ ꯑꯃ ꯂꯧꯕꯤꯔꯣ. ꯁꯤ ꯂꯣꯏꯔꯒ ꯁꯦꯡꯗꯣꯛꯈ꯭ꯔꯒ ꯇꯧꯔꯁꯨ ꯌꯥꯔꯦ. ꯑꯗꯨꯒ ꯇꯥꯏꯕꯪ ꯄꯥꯟꯕ ꯁꯦꯝꯕꯒꯤ ꯃꯄꯨ ꯑꯃꯃꯟ ꯈꯥꯏꯔꯤꯕ ꯈꯨꯌꯨꯝ ꯂꯥꯏ ꯂꯧꯁꯤꯟꯕꯤꯔꯣꯀꯣ ꯍꯥꯏꯔꯒ ꯑꯗꯨꯝ ꯀꯣ ꯁꯨꯃꯥꯏꯅ ꯃꯩ ꯆꯨꯕꯤꯔꯣ. ꯑꯗꯨꯒ ꯀꯝꯕꯤ ꯑꯃꯗꯨꯗ ꯍꯥꯞꯄꯤꯔꯣꯕꯀꯣ. ꯀꯝꯕꯤ ꯑꯃꯗꯨꯗ ꯍꯥꯞꯄꯒ ꯃꯩ ꯆꯥꯛꯍꯜꯂꯣ. ꯑꯗꯨꯒ ꯎꯠ ꯑꯣꯟꯕꯗꯣ ꯀꯩꯅꯣ ꯐꯨ ꯂꯥꯎꯅ ꯀꯥꯝꯊꯣꯛꯄꯤꯈ꯭ꯔꯣꯕꯀꯣ. ꯂꯧꯁꯤꯟꯕꯤꯔꯦ ꯍꯥꯏꯕꯒꯤ ꯊꯥꯖꯕꯒꯤꯅꯤꯀꯣ. ꯁꯤ ꯇꯧꯔꯒ ꯑꯩ ꯃꯥꯏ ꯄꯥꯛꯀꯅꯤ, ꯁꯤ ꯇꯧꯔꯒ ꯑꯩ ꯇꯨꯝ ꯂꯩꯔꯗꯤ ꯌꯥꯔꯣꯏꯀꯣ. ꯑꯩꯈꯣꯏꯒꯤ ꯁꯦꯟꯁ ꯑꯃꯗ ꯄꯨꯈ꯭ꯔꯅꯤꯀꯣ. ꯁꯤꯁꯤꯃ ꯂꯩꯔꯦ. ꯑꯗꯨꯒ ꯁꯤꯒꯤ ꯅꯨꯡꯗꯥꯡ ꯋꯥꯏꯔꯝꯁꯦ ꯑꯗꯨꯝ ꯃꯄꯥꯟ ꯊꯣꯛꯑꯒ ꯅꯨꯡꯗꯥꯡꯒꯤꯗ ꯑꯩꯈꯣꯏꯒꯤ ꯏꯁꯩ ꯐꯖꯕ ꯑꯃ ꯇꯥꯔꯒꯀꯣ, ꯊꯥꯕꯨꯗꯤ ꯊꯣꯛꯑꯔꯣꯏ, ꯑꯗꯨꯒꯤ ꯑꯗꯨꯝ ꯃꯈꯥꯗ ꯑꯗꯨꯝ ꯏꯪꯅ ꯆꯤꯛꯅꯅꯦ ꯃꯦꯗꯤꯇꯦꯠ ꯇꯧꯕ ꯌꯥꯔꯦꯀꯣ. ꯑꯗꯨꯒ ꯌꯨꯝꯒꯤ ꯑꯀꯣꯏꯕꯗꯁꯨ ꯑꯩꯈꯣꯏ ꯀꯩꯔꯣꯜ ꯂꯩꯈꯥꯡꯒꯨꯝꯕ ꯊꯥꯗꯣꯛꯄꯤꯕ ꯌꯥꯔꯦ. ꯑꯗꯨꯒ ꯐꯥꯏꯔꯦꯟꯒꯤ ꯅꯣꯡꯃ ꯄꯥꯟꯕ ꯗꯦꯠ 21 ꯃꯟꯗꯦꯗ ꯇꯧꯕ ꯌꯥꯕꯁꯦ, ꯑꯩꯈꯣꯏꯒꯤ ꯂꯥꯏꯅꯤꯡꯊꯧ ꯂꯥꯏꯔꯦꯝꯕꯤꯗ ꯆꯦꯡ ꯀꯩꯀꯩ ꯀꯥꯕ ꯂꯣꯛꯄ ꯂꯣꯏ ꯌꯥꯔꯦ. ꯂꯐꯣꯏ ꯆꯪꯊꯣꯛꯄ, ꯑꯗꯩ ꯍꯩ ꯃꯅꯝ ꯂꯥꯏꯕ, ꯂꯩ ꯃꯅꯝ ꯅꯥꯏꯕ 3 ꯑꯗꯨꯃꯥꯏꯅ ꯀꯥꯕ ꯌꯥꯔꯦ. ꯑꯗꯨꯗꯒꯤꯗꯤ ꯐꯥꯏꯔꯦꯟꯒꯤ ꯑꯣꯏꯅ ꯑꯩꯈꯣꯏꯒꯤ ꯁꯂꯥꯏ 3ꯀꯤ ꯃꯅꯨꯡꯗ ꯁꯔꯥꯡ ꯂꯩꯁꯥꯡꯊꯦꯝꯒꯤ ꯌꯦꯛ ꯁꯂꯥꯏꯒꯤ ꯑꯄꯣꯛꯄꯤ ꯄꯣꯛꯄ ꯊꯥ ꯑꯣꯏꯕ ꯍꯥꯏꯇꯥꯔꯦꯅꯦꯀꯣ. ꯐꯥꯏꯔꯦꯟꯒꯤ 13ꯅꯤ ꯄꯥꯟꯕꯁꯦ. ꯑꯗꯨꯅ ꯁꯔꯥꯡ ꯂꯩꯁꯥꯡꯊꯦꯝꯒꯤꯗꯤ ꯂꯥꯏꯒꯤ ꯐꯤꯖꯣꯜ ꯀꯩꯀꯩ ꯍꯣꯡꯕ ꯈꯣꯠꯄ ꯌꯥꯔꯦ. ꯍꯦꯟꯅ ꯐꯕ ꯑꯣꯏꯃꯤꯟꯅꯔꯁꯤ. ꯑꯗꯨꯒ ꯉꯁꯥꯏꯒꯤ ꯒꯤꯐꯀꯤꯗꯣ, ꯁꯤꯒꯤ ꯐꯥꯏꯔꯦꯟꯒꯤ ꯅꯣꯡꯃ ꯄꯥꯟꯕꯁꯤꯗ ꯃꯌꯥꯝ ꯄꯨꯝꯅꯃꯛ ꯂꯥꯛꯄꯤꯌꯨ. ꯑꯗꯨꯒ ꯃꯃꯥꯡꯗ ꯒꯤꯐ ꯐꯪꯍꯧꯗꯕ, ꯃꯃꯥꯡꯗ ꯑꯩꯒꯤ ꯏꯕꯦꯟ ꯏꯃꯣꯏꯅꯨꯒꯤꯗ ꯇꯧꯕ ꯃꯇꯝ, ꯂꯥꯏ ꯈꯨꯔꯨꯝꯕ ꯃꯇꯝꯗ ꯐꯪꯍꯧꯗꯕ, ꯒꯤꯐ ꯐꯪꯍꯧꯗꯕꯗꯣ, ꯑꯗꯨꯗꯣ ꯄꯨꯂꯞ ꯂꯥꯛꯄꯤꯔꯣ. ꯑꯗꯨꯒ ꯑꯃꯨꯛꯀ ꯐꯪꯃꯤꯟꯅꯔꯁꯤꯀꯣ. ꯍꯥꯟꯅ ꯐꯪꯈꯤꯕ ꯀꯥꯡꯕꯨꯗꯨꯅ ꯑꯗꯨꯝ ꯂꯥꯛꯑꯒ ꯏꯆꯝ ꯆꯝꯅ ꯈꯣꯏꯔꯝꯕꯤꯔꯣ. ꯑꯗꯨꯒ ꯍꯟꯗꯛꯀꯤꯁꯤꯅ ꯍꯥꯟꯅ ꯐꯪꯍꯧꯗꯕ ꯀꯥꯡꯕꯨꯗꯣ ꯂꯥꯛꯑꯒ ꯄꯨꯂꯞ ꯑꯃꯨꯛꯀ ꯐꯪꯃꯤꯟꯅꯔꯁꯤꯀꯣ. ꯍꯦꯟꯅ ꯐꯕ ꯑꯣꯏꯃꯤꯟꯅꯔꯁꯤ. ꯏꯁꯥꯒꯤ ꯂꯥꯏꯐꯇ ꯑꯌꯦꯠ ꯑꯄꯟ ꯂꯩꯕ, ꯗꯁꯥ ꯂꯃꯟ ꯄꯥꯡꯗꯕ, ꯃꯄꯣꯛ ꯃꯩ ꯌꯦꯡꯊꯣꯛꯅꯤꯡꯕ, ꯑꯩꯒꯤ ꯏꯆꯥꯁꯦ ꯀꯔꯤ ꯂꯥꯏꯟ ꯇꯝꯍꯟꯕ ꯌꯥꯏ, ꯑꯩꯒꯤ ꯏꯆꯥꯁꯦ ꯗꯣꯛꯇꯔ ꯑꯣꯏꯕ ꯆꯥꯟꯅꯕ꯭ꯔꯥ, ꯃꯦꯗꯤꯀꯦꯜ ꯂꯥꯏꯟ ꯆꯥꯟꯅꯕ꯭ꯔꯥ, ꯄꯨꯂꯤꯁ ꯆꯥꯟꯅꯕ꯭ꯔꯥ ꯀꯣ, ꯑꯗꯣ ꯀꯔꯤ ꯃꯔꯝꯗꯒꯤ ꯐꯠꯇꯕ ꯊꯣꯛꯂꯛꯏ ꯀꯥꯏꯅꯀꯣ. ꯑꯗꯨꯗꯣ ꯍꯦꯟꯅ ꯈꯪꯕꯤꯅꯤꯡ ꯇꯥꯔꯒꯗꯤ ꯄꯤꯖꯔꯤꯕ ꯋꯥꯠꯁꯑꯦꯞ ꯅꯝꯕꯔꯁꯤꯗ ꯃꯦꯁꯦꯖ ꯊꯥꯕꯤꯔꯛꯎꯀꯣ. ꯑꯗꯨꯒ ꯑꯩꯈꯣꯏꯒꯤ ꯌꯨꯝꯒꯤ ꯑꯩꯈꯣꯏꯒꯤ ꯀꯌꯥꯠꯀꯤ ꯈꯣꯠꯄꯀꯣ, ꯌꯨꯝꯒꯤ ꯀꯌꯥꯠ, ꯑꯗꯨꯗꯒꯤ tananingba, ꯄꯔꯤꯡ ꯇꯤꯡꯕ ꯂꯣꯏꯅꯃꯛ ꯍꯥꯏꯕꯤꯔꯛꯎꯀꯣ. ꯑꯗꯨꯅ ꯂꯣꯏꯅꯃꯛ ꯄꯥꯎ ꯐꯥꯎꯕꯤꯔꯛꯎ. ꯍꯦꯟꯅ ꯐꯕ ꯑꯣꯏꯃꯤꯟꯅꯔꯁꯤꯀꯣ. ꯌꯥꯏꯐꯔꯦ.